ꯁꯦꯀ꯭ꯌꯨꯔꯤꯇꯤ ꯐꯣꯔꯁꯅ ꯊꯤꯕ ꯍꯨꯝꯕꯒꯤ ꯊꯕꯛꯁꯤꯡ ꯆꯠꯊꯕꯗ ꯅꯤꯁꯥꯒꯤ ꯄꯣꯠꯂꯝꯁꯤꯡ ꯑꯃꯗꯤ ꯂꯣꯅ ꯊꯤꯡꯈ꯭ꯔꯕ ꯂꯥꯜꯍꯧꯂꯨꯞ ꯑꯅꯤꯒꯤ ꯀꯦꯗꯔ ꯐꯥꯕ ꯉꯝꯈꯤꯕꯒ ꯂꯣꯏꯅꯅ ꯈꯨꯠꯂꯥꯏ ꯈꯔꯁꯨ ꯐꯥꯒꯠꯄ ꯉꯝꯈ꯭ꯔꯦ꯫ ꯃꯅꯤꯄꯨꯔ ꯄꯨꯂꯤꯁꯀꯤ ꯀꯟꯇ꯭ꯔꯣꯜ ꯔꯨꯝꯗꯒꯤ ꯊꯥꯗꯣꯔꯛꯄ ꯄꯥꯎ ꯑꯃꯗ ꯆꯉꯥꯏ ꯌꯨꯝꯐꯝ ꯄꯥꯔꯠ 1ꯗꯒꯤ ꯍꯧꯖꯤꯛꯅ ꯃꯟꯇ꯭ꯔꯤꯄꯨꯈ꯭ꯔꯤꯗ ꯂꯩꯕ MD ꯃꯨꯁꯇꯥꯀꯤꯝ ꯀꯧꯕ ꯆꯍꯤ 29 ꯂꯣꯝ ꯁꯨꯔꯕ ꯅꯍꯥ ꯑꯃꯗꯒꯤ ꯁꯣꯞ ꯀꯦꯁ 24ꯗ ꯍꯥꯞꯂꯝꯕ ꯍꯦꯔꯣꯏꯟ ꯄꯥꯎꯗꯔ ꯒ꯭ꯔꯥꯝ 310 ꯐꯥꯒꯠꯄ ꯉꯝꯈ꯭ꯔꯦ ꯍꯥꯏꯔꯤ꯫ ꯂꯣꯏꯅꯅ ꯃꯥꯔꯨꯇꯤ ꯁ꯭ꯋꯤꯐ ꯑꯃꯁꯨ ꯁꯤꯖ ꯇꯧꯔꯦ ꯍꯥꯏꯔꯤ꯫ ꯅꯥꯀꯟ ꯑꯃꯔꯣꯝꯗ ꯂꯣꯅ ꯊꯤꯡꯈ꯭ꯔꯕ ꯂꯥꯜꯍꯧꯂꯨꯞ KYKLꯒꯤ ꯀꯦꯗꯔ ꯁꯂꯥꯝ ꯁ꯭ꯌꯥꯝ ꯁꯤꯡ ꯑꯃꯗꯤ ꯀꯩꯁꯥꯝꯄꯥꯠ ꯂꯩꯃꯖꯝ ꯂꯩꯀꯥꯏꯗ ꯂꯩꯕ ꯑꯁꯥꯟꯕ ꯌꯨꯝꯒꯤ ꯀꯥꯗꯒꯤ ꯐꯥꯒꯠꯄ ꯉꯝꯂꯦ ꯍꯥꯏꯔꯤ꯫ ꯇꯨꯡꯗ ꯂꯥꯜꯍꯧꯂꯨꯞ ꯑꯁꯤꯃꯛꯀꯤ ꯀꯦꯗꯔ ꯅꯣꯡꯃꯥꯏꯈꯣꯡ ꯑꯋꯥꯡ ꯂꯩꯀꯥꯏꯗꯒꯤ ꯁꯂꯥꯝ ꯅꯥꯎꯕ ꯁꯤꯡ ꯀꯧꯕ ꯃꯤꯑꯣꯏ ꯑꯃꯗꯒꯤ ꯇꯣꯉꯥꯟ ꯇꯣꯉꯥꯟꯕ ꯀꯦꯂꯤꯕꯔꯁꯀꯤ ꯔꯥꯎꯟ 111, number 36, IC grenade without detonator ꯑꯅꯤ, ꯗꯦꯇꯣꯅꯦꯇꯔꯁ ꯑꯅꯤ ꯐꯥꯒꯠꯄ ꯉꯝꯈ꯭ꯔꯦ ꯍꯥꯏꯔꯤ꯫